ꯑꯗꯨꯒ ꯂꯣꯏꯔꯦ ꯃꯦꯀꯞ꯫ ꯁꯨꯃꯥꯏꯅ ꯇꯧꯔ ꯅꯝꯃꯒꯦ ꯃꯈꯥꯗꯤ꯫ ꯄꯥꯟꯖꯤ, ꯄꯥꯟꯖꯤ꯫ ꯑꯣꯛꯅꯗꯦ ꯍꯥꯏꯅꯦ ꯑꯃ꯫ ꯊꯣꯛꯅꯤ, ꯇꯞ꯫ ꯄꯨꯟꯅ ꯁ꯭ꯋꯥꯏ ꯁ꯭ꯋꯥꯏꯗ ꯑꯗꯨꯝ ꯇꯧꯔꯣ ꯌꯥꯔꯦ꯫ ꯂꯝꯗ ꯆꯤꯟꯕꯅꯦ, ꯑꯗꯨꯝ ꯇꯧꯔꯣ, ꯄꯨꯟꯅ ꯇꯧꯔꯣ꯫ ꯁ꯭ꯋꯥꯏ ꯑꯗꯨꯝ ꯇꯧꯔꯣ ꯌꯥꯔꯦ꯫ ꯌꯥꯔꯅꯗꯤ ꯂꯣꯏ ꯆꯥꯏ꯫ ꯇꯧꯗ꯭ꯔꯁꯨ ꯑꯗꯨꯝ ꯌꯥꯏ꯫ ꯃꯁꯦ ꯑꯗꯨꯅꯤ ꯉꯁꯥꯏꯒꯤ ꯋꯥꯔꯤꯁꯤꯗꯤ, ꯂꯨꯍꯣꯡꯕ ꯍꯥꯏꯕꯁꯦ ꯍꯥꯏꯗꯤ ꯑꯩꯈꯣꯏ ꯁꯤꯅ ꯃꯧ ꯃꯃꯥꯅꯤ꯫ ꯁꯣꯝꯗ ꯑꯃꯨꯛ ꯈꯣꯏꯔꯝꯃꯣ꯫ ꯁꯣꯝꯗ, ꯁꯣꯝꯗ, ꯁꯣꯝꯗ ꯌꯥꯔꯦ꯫ ꯑꯗꯣ 100, 100, 20 ꯄꯥꯔꯝꯕꯗꯣ ꯂꯣꯏꯔꯝꯗꯥꯏꯗꯅꯦ, ꯑꯗꯨꯒꯤ ꯍꯤꯁꯥꯞꯇꯣ ꯆꯞ ꯆꯥꯅ ꯇꯥꯔꯤꯗꯧꯔꯤꯅꯤ꯫ ꯆꯠꯀꯅꯤ ꯍꯥꯏꯅ ꯅꯍꯥ ꯃꯌꯥꯝ ꯊꯣꯛꯂꯛꯄꯁꯤꯗꯅꯦ, ꯁꯣꯝꯁꯨ ꯈꯔ ꯂꯩꯔꯦ꯫ ꯒꯥꯔꯤ ꯅꯤꯄꯥꯟꯗ ꯆꯠꯂꯣꯏ꯫ ꯑꯩ ꯌꯥꯎꯗ꯭ꯔ ꯀꯃꯥꯏꯅ ꯂꯨꯍꯣꯡꯉꯤꯁꯤ? ꯃꯨꯛꯇꯅ ꯂꯩꯕ꯭ꯔꯥ? ꯅꯪꯅ꯫ ꯀ꯭ꯋꯥꯗꯤ ꯑꯃ ꯄꯥꯏꯔꯒ, ꯕꯦꯝꯃ, ꯀ꯭ꯋꯥꯗꯣ ꯄꯥꯏꯔ ꯊꯣꯛꯑꯣ꯫ ꯄꯤꯔꯝꯗꯣꯏꯅꯦ꯫ ꯑꯣ꯫ ꯆꯣ, ꯅꯤꯄꯥ, ꯀꯩꯅꯣ ꯍꯦꯟꯅ ꯄꯤꯔꯣ, ꯆꯠꯂꯣ꯫ ꯆꯠꯂꯣ, ꯍꯥꯟꯅ ꯄꯤꯔꯣ꯫ ꯁꯣꯝꯗ ꯂꯥꯛꯑꯣ, ꯁꯣꯝꯗ ꯂꯥꯛꯑꯣ, ꯁꯣꯝꯗ ꯂꯥꯛꯑꯣ꯫ ꯁꯣꯝꯗ ꯂꯥꯛꯑꯣ꯫ ꯈꯔ ꯈꯔ ꯀꯥꯈꯠꯂꯛꯀꯣ, ꯈꯔ ꯈꯔ ꯀꯥꯈꯠꯂꯛꯀꯣ꯫ ꯃꯌꯥꯏ ꯄꯨꯔꯛꯎ꯫ ꯀꯤꯔꯨꯅꯨ, ꯊꯝꯃꯨ꯫ ꯀꯤꯔꯨꯅꯨ, ꯊꯝꯃꯨ꯫ ꯈꯣꯏꯔꯝꯃꯨ꯫ ꯈꯣꯏꯔꯝꯃꯣ, ꯃꯌꯥꯝꯁꯦ ꯈꯣꯏꯔꯝꯃꯣ꯫ ꯐꯔꯦ, ꯈꯣꯏꯔꯝꯃꯣ꯫ ꯑꯗꯨꯗꯩꯗꯤꯁꯦ ꯄꯨꯝꯅꯃꯛ ꯄꯨꯜꯂꯦꯗꯅ ꯌꯥꯔꯦ꯫ ꯑꯀꯨꯕꯣꯛꯁꯤꯁꯨ ꯑꯦꯛꯁꯇ꯭ꯔꯥ ꯑꯝꯇ ꯈꯣꯏꯔꯝꯃꯨ꯫ ꯈꯣꯏꯔꯝꯃꯨ꯫ ꯈꯣꯏꯔꯝꯃꯨ, ꯈꯣꯏꯔꯝꯃꯨ꯫ ꯅꯪ ꯑꯝꯇ ꯉꯥꯡꯊꯧ꯫ ꯑꯦꯛꯁꯇ꯭ꯔꯥ꯫ ꯑꯦꯛꯁꯇ꯭ꯔꯥ ꯁꯥꯔ꯫ ꯑꯦꯛꯁꯇ꯭ꯔꯥ ꯈꯣꯏꯔꯝꯍꯜꯂꯤꯃꯤ ꯑꯩꯅ ꯑꯣꯏꯔꯕꯁꯦ꯫ ꯑꯦꯛꯁꯇ꯭ꯔꯥ꯫ ꯑꯦꯛꯁꯇ꯭ꯔꯥ ꯈꯣꯏꯔꯝꯍꯜꯂꯤꯃꯤ꯫ ꯃꯃꯥꯗ ꯈꯣꯏꯔꯝꯃꯣ꯫ ꯃꯃꯥꯗ, ꯃꯃꯥꯗ, ꯑꯍꯥꯟꯕ ꯃꯀꯣꯛꯇ ꯈꯣꯏꯔꯝꯃꯣ꯫ ꯁꯦ, ꯃꯃꯥꯗ ꯍꯧꯅ ꯇꯧꯔꯤꯅꯦ꯫ ꯉꯁꯤꯗꯩ ꯅꯣꯏ ꯄꯨꯈ꯭ꯔꯒꯦ ꯍꯥꯏꯁꯨ ꯌꯥꯔꯦ꯫ ꯄꯨꯈꯤꯔꯣꯏ, ꯄꯣꯠ ꯂꯩꯍꯧꯗꯣꯔꯤ꯫ ꯄꯨꯈꯤꯔꯣꯏ, ꯄꯣꯠ ꯂꯩꯍꯧꯗꯣꯔꯦ, ꯑꯃꯁꯨ ꯈꯨꯝꯃꯛꯏ ꯌꯦꯡꯉꯣ꯫ ꯑꯩꯈꯣꯏꯗꯤ ꯌꯥꯅꯔꯁꯨ ꯑꯗꯨꯝ ꯄꯨꯈ꯭ꯔꯣ ꯍꯥꯏꯅꯤ, ꯃꯃꯥꯗꯣ ꯍꯥꯏꯅꯤ꯫ ꯄꯨꯈꯤꯔꯣꯏ, ꯄꯣꯠ ꯂꯩꯍꯧꯅꯦ꯫ ꯑꯩ ꯍꯥꯏꯒꯦꯗꯣ꯫ ꯍꯦꯜꯂꯁꯨꯅꯦ, ꯍꯧꯖꯤꯛ ꯉꯥꯏꯍꯥꯛ ꯇꯧꯕꯗꯣ ꯀꯣꯛꯇ꯭ꯔꯁꯨꯅꯦ, ꯀꯩꯁꯨ ꯀꯥꯏꯗꯦ꯫ ꯆꯪꯉꯣ, ꯆꯪꯉꯣ, ꯀꯣꯟꯁꯤꯟꯕ ꯂꯥꯛꯑꯣ꯫ ꯀꯣꯟꯁꯤꯜꯂꯣ, ꯄꯨꯁꯤ꯫ Colour highlight. Red ꯐꯦꯃꯤꯂꯤꯒꯤ ꯀꯂꯔ꯫ ꯍꯦꯜꯂꯣ ꯃꯌꯥꯝ꯫ ꯑꯗꯣ ꯅꯍꯥꯟ ꯇ꯭ꯌꯨꯁꯗꯦ ꯅꯨꯃꯤꯠꯇ ꯑꯩ ꯁꯤꯗ ꯒꯣꯜ ꯐꯦꯕꯔ ꯁꯦꯂꯨꯟꯗ ꯆꯤꯆꯦꯒ ꯕꯥꯏꯒꯗ ꯍꯦꯌꯔ ꯇ꯭ꯔꯤꯠꯃꯦꯟꯒ ꯁ꯭ꯃꯨꯗꯤꯡꯒ ꯇꯧꯕꯅꯦ꯫ ꯑꯗꯨꯗꯣ ꯉꯁꯤꯁꯦ ꯅꯤꯅꯤ ꯃꯇꯨꯡꯗ ꯉꯁꯤ ꯂꯥꯛꯄꯅꯤ ꯍꯦꯌꯔ ꯋꯥꯁꯀꯤ꯫ ꯉꯁꯤꯅ ꯂꯣꯏꯔꯅꯤ꯫ ꯅꯍꯥꯟꯗꯨꯗꯤ ꯑꯍꯥꯟꯕꯅꯤꯅ ꯍꯥꯏꯗꯤ ꯚꯤꯗꯤꯑꯣꯁꯦ ꯂꯧꯒꯦꯅꯗꯤ ꯈꯜꯂꯒ ꯐꯖꯅ ꯂꯧꯍꯧꯗ꯭ꯔꯦ꯫ ꯑꯗꯨꯝ ꯍꯥꯏꯗꯤ ꯃꯔꯛꯇ ꯑꯗꯨꯝ ꯍꯥꯏꯗꯤ ꯁꯣꯔꯠꯀꯤ ꯇꯥꯏꯞꯇ ꯑꯗꯨꯝ ꯇꯧꯕꯒꯤꯗꯣ ꯃꯇꯦꯛ ꯃꯇꯦꯛ ꯂꯩ, ꯑꯗꯨꯗꯨꯁꯨ ꯍꯥꯞꯆꯔꯛꯀꯦ꯫ ꯁꯤꯒ ꯇꯧꯔꯤꯕ ꯁꯤꯒꯤ ꯁꯦꯂꯣꯟꯁꯤꯒ ꯒꯣꯜ ꯐꯤꯚꯔ ꯁꯦꯂꯣꯟꯗ꯫ ꯆꯤꯆꯦꯗ ꯂꯩꯔꯦ ꯁꯤꯗ꯫ ꯃꯥꯒꯤ ꯀꯩꯅꯣꯗꯣ꯫ ꯑꯅꯧꯕꯤꯗꯤ ꯀꯩꯅꯣ? ꯆꯤꯆꯦꯒꯤ ꯃꯃꯤꯡ ꯀꯩ ꯀꯧꯏ ꯈꯪꯗꯦ꯫ ꯑꯅꯧꯕꯤ꯫ ꯑꯅꯧꯕꯤ꯫ ꯑꯅꯧꯕꯤ ꯀꯧꯏ꯫ ꯁꯤꯅ ꯆꯤꯆꯦ꯫ ꯃꯣꯏ ꯆꯍꯤ ꯁꯛ ꯌꯥꯎꯈ꯭ꯔꯕꯣ? ꯑꯩ ꯁꯛꯀ ꯍꯥꯏꯔꯣ, ꯃꯥꯅ ꯅꯤꯉꯣꯜ ꯆꯥꯛꯀꯧꯕꯩ ꯊꯥꯡꯒꯠꯄꯗ ꯌꯥꯎꯍꯟꯈ꯭ꯔꯦ꯫ ꯑꯩꯅ ꯌꯥꯎꯔꯣꯏ, ꯌꯥꯎꯔꯣꯏ꯫ ꯃꯥꯏ ꯃꯨꯛꯕꯥꯡ ꯇꯧꯁꯦ꯫ ꯅꯤꯉꯣꯜ ꯆꯥꯛꯀꯧꯕꯩ ꯑꯗꯨꯝ ꯐꯖꯅ ꯇꯧꯔ꯫ ꯑꯅꯤꯔꯛꯅꯤ ꯅꯤꯉꯣꯜ ꯆꯥꯛꯀꯧꯔꯤꯕ꯫ ꯅꯤꯉꯣꯜ ꯆꯥꯛꯀꯧꯕ ꯑꯅꯤꯔꯛ ꯇꯧꯔꯤꯕ? ꯇꯥꯆꯧ, ꯑꯩꯈꯣꯏꯒꯤ ꯆꯆꯥ ꯍꯣꯏꯗ ꯑꯃꯨꯛ ꯇꯧꯔꯦ꯫ ꯌꯨꯝꯗ ꯍꯥꯟꯅ ꯇꯧꯔꯦ꯫ ꯅꯣꯏ ꯅꯨꯡꯉꯥꯏꯗꯣꯏꯅꯤ꯫ ꯑꯠꯆꯥ, ꯑꯅꯤꯔꯛ ꯆꯥꯔꯦ꯫ ꯑꯅꯤꯔꯛ ꯆꯥꯔꯦ꯫ ꯁꯤꯒꯅ ꯕꯥꯏꯅ ꯇꯧꯕ, ꯁꯤꯒꯅ ꯆꯤꯆꯦꯅ ꯇꯧꯕ꯫ ꯃꯥꯒꯁꯦ ꯌꯨꯇꯨꯕꯇ ꯌꯥꯎꯔꯅꯤ꯫ ꯃꯇꯤꯛꯀ꯫ ꯌꯥꯗ꯭ꯔꯦ꯫ ꯁꯨꯃꯥꯏꯅ ꯁꯥꯡꯕ, ꯑꯗꯨꯒ ꯂꯦꯞꯄꯨ ꯌꯦꯡꯉꯤꯅꯦ ꯑꯝꯇ꯫ ꯂꯦꯞꯄꯨ ꯌꯦꯡꯉꯤꯅꯦ꯫ ꯂꯣꯏꯔꯦ, ꯂꯣꯏꯔꯦ, ꯄꯨꯡꯂꯣꯏ ꯂꯣꯏꯔꯦ ꯃꯥꯏꯁꯦ꯫ ꯐꯖꯔꯦ ꯌꯥꯝ꯫ ꯍꯧꯖꯤꯛꯅ ꯀꯔꯤ ꯍꯥꯏꯅꯤ? ꯈꯪꯗꯦ ꯑꯩꯗꯤ꯫ ꯅ꯭ꯌꯨꯇ꯭ꯔꯦꯂꯥꯏꯖꯔꯅꯤ, ꯂꯥꯁ ꯁ꯭ꯇꯦꯞ ꯑꯣꯐ ꯁ꯭ꯃꯨꯊꯅꯤꯡ꯫ ꯑꯣ꯫ ꯑꯁꯤ ꯂꯣꯏꯔꯒ ꯑꯗꯒꯤ 10 ꯃꯤꯅꯤꯠꯁ ꯃꯨꯛ ꯇꯨꯃꯤꯟꯅ ꯐꯝꯗꯣꯏꯅꯤꯀꯣ, ꯂꯦꯡꯗꯕꯤꯗ꯫ ꯑꯗꯨ ꯂꯣꯏꯔꯒ ꯋꯥꯁ, ꯑꯗꯩ ꯂꯣꯏꯔꯦ꯫ ꯑꯣ꯫ এই যে, দীপক বলছেন, দিদি শোনো, তুমি বলেছিলে না ওই দিন শিল্পীকে চিনো? আমি যে থাকি, শিল্পীকে চিনো? ও শিল্পীর বৌদি। ও আচ্ছা, আচ্ছা, শিল্পী? ও চিনে বলেছিল শিল্পীকে। ꯚꯥꯏ, ꯚꯥꯏꯁꯦ ꯀꯩꯗꯧꯔꯤꯅꯣ ꯁꯤꯁꯦ? ꯑꯩꯁꯦ ꯀꯂꯔ ꯍꯥꯏꯂꯥꯏꯠ ꯊꯥꯔꯤꯕ, ꯀꯂꯔ ꯍꯥꯏꯂꯥꯏꯠ꯫ Colour highlight. Red ꯐꯦꯃꯤꯂꯤꯒꯤ ꯀꯂꯔ꯫ ꯑꯣ꯫ ꯃꯥꯏꯁꯤꯅ ꯍꯥꯏꯂꯥꯏꯠ ꯇꯧꯕ꯫ ꯃꯥꯏ ꯍꯦꯜꯄꯔꯗꯣ꯫ This is sparkling golo. এখন ঠাণ্ডা সময়। ꯁꯦ ꯂꯥꯛꯑꯦ꯫ ꯑꯗꯨꯗꯤ ꯅꯪꯁꯨ ꯁꯤ ꯇꯧꯔꯣ, ꯅꯪꯅ꯫ ꯑꯥꯔꯠ ꯇꯧꯏꯕ꯫ ꯀ꯭ꯌꯨꯡꯀꯤ ꯑꯩꯈꯣꯏ ꯍꯧꯖꯤꯛ ꯑꯥꯔꯠ ꯇꯧꯗꯣꯏꯁꯦ ꯑꯩꯈꯣꯏ ꯄꯔꯃꯅꯦꯟ ꯀꯂꯔ ꯂꯩ ꯁꯤꯒꯤ꯫ ꯑꯣ꯫ ꯑꯃ ꯀꯣꯛꯇꯕ, ꯅꯪ ꯔꯤꯃꯨꯚꯔ ꯇꯧꯔꯁꯨ ꯀꯣꯏꯔꯣ꯫ ꯑꯦ, ꯑꯗꯨꯗꯤ ꯌꯥꯝ ꯐꯩꯅ ꯑꯗꯨꯗꯤ꯫ ꯑꯩꯈꯣꯏ ꯇꯦꯝꯄꯔꯦꯔꯤꯗꯣ ꯑꯇꯩꯁꯦ꯫ ꯑꯣ꯫ ꯑꯗꯨꯅ ꯑꯁꯤ ꯇꯥꯡꯉꯤ ꯈꯪꯉꯕ? ꯑꯣ꯫ ꯅꯪ ꯁꯤꯝꯄꯜ ꯗꯤꯖꯥꯏꯟ ꯑꯣꯏꯕ ꯇꯥꯔꯗꯤ ꯅꯪ 500 ꯂꯥꯛꯀꯅꯤ꯫ ꯅꯪꯒꯤ ꯊ꯭ꯔꯦꯗꯤꯡꯒꯨꯝꯕ ꯑꯣꯏ ꯇꯥꯔꯗꯤ ꯑꯗꯨꯒꯤ ꯃꯃꯜ ꯍꯦꯜꯂꯤ ꯈꯪꯉꯕ? ꯍꯦꯜꯂꯣ, ꯚꯥꯏꯁꯨ ꯂꯥꯛꯑꯦ ꯍꯧꯖꯤꯛ꯫ ꯑꯍꯥꯎꯕ ꯆꯥ ꯂꯩꯗꯣꯏ ꯑꯣꯏꯔꯝꯒꯅꯤ꯫ ꯑꯣ, ꯑꯁꯤ ꯆꯥꯕꯒꯤ꯫ ꯑꯣ, ꯑꯍꯥꯎꯕ ꯆꯥ ꯂꯥꯛꯏ꯫ ꯁꯤꯅ ꯈꯔ ꯀꯩꯅꯣ ꯇꯧꯗꯣꯏꯅꯤ, ꯁꯥꯒꯠꯇꯣꯏꯅꯤ ꯏꯪꯕꯗꯣ꯫ ꯆꯨꯝ ꯈꯪꯉꯤꯅꯣ꯫ ꯕꯦꯛꯇ ꯂꯦꯞꯐꯝ ꯂꯩꯇꯦ, ꯌꯥꯔꯣꯏ꯫ ꯁꯤꯅ ꯐꯖꯅ ꯎꯏ꯫ ꯁꯝꯗꯣ꯫ ꯕꯦꯛꯇꯒꯤ ꯂꯦꯞꯄꯗꯣ꯫ ꯃꯁꯝꯗꯣ ꯅꯪ ꯂꯣꯏꯔꯒ ꯂꯦꯞꯄꯒ ꯌꯦꯡ꯫ ꯕꯦꯛꯇꯒꯤ ꯂꯧꯒꯦꯔꯥ? ꯀꯩꯝꯇ꯫ ꯁꯤ ꯑꯣꯏꯗꯤ ꯌꯥꯔꯦꯅꯦ ꯁꯦ꯫ ꯁꯨꯃꯥꯏꯅ ꯇꯧꯔꯒꯅ ꯐꯖꯔꯦ꯫ ꯃꯥꯗꯤ ꯑꯗꯨꯝ ꯚꯤꯗꯤꯑꯣ ꯅꯝꯗꯅ ꯂꯩꯔꯤꯗꯨꯗꯤ ꯌꯨꯇꯨꯕꯔꯅꯤꯅ꯫ ꯃꯥꯒꯤꯗꯣ ꯐꯝꯈ꯭ꯔꯦ ꯑꯗꯨꯝ ꯌꯥꯔꯦ꯫ ꯃꯥꯅꯤ, ꯃꯥꯅꯤ꯫ ꯅꯪꯒꯤꯁꯦꯅꯦ꯫ ꯀꯇꯤꯡ ꯇꯧꯁꯤꯕ ꯈꯔ ꯈꯪꯕ? ꯉꯁꯤꯁꯦ ꯃꯃꯥꯅ ꯇꯧꯍꯧ ꯃꯥꯜꯂꯦ꯫ ꯑꯩꯅ ꯃꯃꯥ ꯍꯤꯌꯔ ꯀꯇꯤꯡ ꯈꯤꯇꯪ ꯇꯧꯔꯛꯀꯦ ꯍꯥꯏꯕ ꯃꯃꯥꯟꯅꯕꯩꯅꯦ꯫ ꯉꯁꯤ ꯁꯒꯣꯜꯁꯦꯟꯅꯤꯅꯦ꯫ ꯁꯒꯣꯜꯁꯦꯟꯅꯦ꯫ ꯅꯪ ꯁꯒꯣꯜꯁꯦꯟ ꯄꯣꯛꯄ꯭ꯔꯣ? ꯅꯍꯥꯟ ꯅꯪ ꯇꯧꯒꯗ꯭ꯔꯥ? ꯄꯣꯛꯇꯦ, ꯁꯒꯣꯜꯁꯦꯟꯁꯦ ꯀꯛꯎꯅꯨ ꯍꯥꯏ ꯃꯃꯥꯅ ꯉꯁꯤ ꯐꯠꯇꯦ꯫ ꯄꯨꯖꯥꯗꯩ ꯇꯧ, ꯇꯧ꯫ ꯌꯨꯝꯗ ꯑꯗꯨꯝ ꯀꯛ ꯌꯥꯒꯗ꯭ꯔꯥ ꯏꯆꯦ? ꯌꯥꯏ, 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 ꯑꯗꯨ ꯀꯩꯝꯇ ꯅꯣꯏ ꯑꯍꯩꯕ ꯂꯩꯔꯗꯤ ꯑꯗꯨꯝ ꯌꯨꯝꯗ ꯑꯗꯨꯝ ꯀꯧꯗꯦ꯫ ꯆꯤꯆꯦꯅ ꯃꯃꯥꯅꯔ ꯀꯛꯍꯟꯁꯤ꯫ ꯌꯥꯏ, ꯌꯥꯏ, ꯀꯥꯏꯗꯦ, ꯀꯥꯏꯗꯦ꯫ ꯑꯁ, ꯃꯥꯏ ꯃꯇꯣꯟꯁꯦ ꯈꯔ ꯂꯨꯍꯣꯡꯕꯗꯁꯨ ꯅꯃꯥꯅ ꯀꯛꯇꯣꯏꯅꯤ꯫ ꯑꯗꯨꯗꯤ ꯅꯥꯝꯒꯤꯇꯅꯤ ꯑꯗꯣ꯫ ꯀꯦꯕ ꯅꯨꯃꯤꯠꯇ ꯈꯔꯗꯤ ꯀꯛꯄꯅꯤ꯫ ꯑꯗꯨꯗꯤ ꯅꯥꯝꯒꯤꯇꯅꯤ ꯍꯥꯏꯕꯗꯣ꯫ ꯑꯣ꯫ ꯑꯗꯨ, ꯑꯣ, ꯁꯤ ꯈꯤꯇꯪ ꯇꯅꯤ꯫ ꯃꯥꯒꯤ ꯑꯁꯤ ꯈꯔ ꯑꯍꯦꯟꯕ ꯂꯩꯁꯦ, ꯑꯁꯤꯗ ꯀꯛꯇꯣꯏꯅꯤ, ꯀꯛꯇꯣꯏꯅꯤ, ꯈꯪꯕ? ꯍꯣꯏ, ꯍꯣꯏ꯫ ꯈꯔ ꯃꯥꯟꯅꯅꯀꯣ, ꯁꯨꯃꯥꯏꯅ ꯊꯦꯡꯅꯒ ꯂꯥꯛꯀꯅꯤ꯫ ꯍꯧꯖꯤꯛ ꯅꯪꯒꯤ ꯀꯔꯤꯝ ꯄ꯭ꯔꯣꯕ꯭ꯂꯦꯝ ꯂꯩꯇ꯭ꯔꯦ꯫ ꯂꯣꯏꯔꯦ꯫ ꯒꯥꯔꯅꯤꯌꯔ, ꯒꯥꯔꯅꯤꯌꯔ ꯇꯩꯔꯨꯅꯨ꯫ ꯒꯣꯜ ꯐꯦꯕꯔ ꯁꯦꯂꯨꯟ ꯑꯩꯅ ꯍꯥꯏꯕꯗꯨꯗ ꯁꯤꯗ ꯅꯦꯜ ꯑꯥꯔꯠ, ꯅꯦꯜ ꯑꯦꯛꯁꯇꯦꯟꯁꯟ ꯂꯣꯏꯅ ꯑꯦꯚꯥꯏꯂꯦꯕꯜ ꯑꯣꯏ, ꯃꯌꯥꯝ ꯄꯥꯝꯃꯁꯨ ꯇꯧꯕ ꯌꯥꯅꯤ꯫ ꯄꯥꯔꯃꯥꯅꯦꯟ꯫ ꯚꯥꯏꯒꯤꯁꯤꯅ ꯀꯩ ꯇꯧꯔꯤꯕ? Hair fall treatment. Hair fall treatment. ꯃꯀꯣꯛꯇ ꯁꯝ ꯌꯥꯝ ꯀꯦꯟꯕ ꯃꯤꯁꯨ ꯃꯀꯣꯛ ꯇꯥꯡꯅꯅꯕ꯫ ꯑꯣ, ꯁꯤꯁꯨ ꯂꯩꯕ꯭ꯔꯣ? ꯌꯥꯝ ꯐꯩꯅ ꯑꯗꯨꯗꯤ꯫ ꯃꯁꯝ ꯍꯧꯅꯕ꯫ ꯑꯣ, ꯃꯁꯝꯁꯨ ꯍꯧꯅꯕ꯫ ꯁꯝ ꯁꯥꯡꯅꯕ꯫ ꯑꯣ꯫ ꯑꯆꯥꯔꯒꯤ ꯊꯥꯎ ꯇꯩꯌꯣ ꯐꯩ꯫ ꯑꯣ꯫ ꯁꯤꯗꯤ ꯌꯥꯝ ꯐꯩ꯫ Original hair fall. Butterfly ꯍꯥꯞꯄꯝꯃꯤꯅꯤ꯫ ꯑꯗꯨꯒꯤ ꯇ꯭ꯔꯤꯠꯃꯦꯟꯠꯅꯤ ꯄꯤꯔꯤꯁꯦ꯫ ꯐꯩꯅꯦ ꯁꯤꯗꯤ꯫ ꯅꯤꯡꯊꯝꯊꯥ ꯆꯪꯉꯛꯄ ꯃꯇꯝꯁꯦ ꯁꯤꯗ ꯄꯤꯒꯗꯕ꯫ ꯑꯣ꯫ ꯁꯤꯒꯤ ꯑꯃ ꯂꯩꯗꯅ, ꯗꯤꯖꯥꯏꯟ ꯑꯁꯤꯗꯤ ꯚꯥꯏꯒꯤꯁꯤꯒ ꯄꯤꯛꯇꯛ ꯇꯧꯔꯒ ꯂꯣꯏ ꯁꯨꯔꯦ꯫ ꯂꯣꯏ ꯁꯨꯔꯦ꯫ ꯊꯥꯖꯔꯨꯗꯦ ꯁꯨꯛ ꯌꯥꯝ ꯂꯩꯔꯝꯒꯅꯤ ꯍꯥꯏꯕ꯫ ꯁ꯭ꯇꯦꯝ ꯄꯨꯔꯛꯏꯗꯣ꯫ ꯑꯗꯨꯗꯣ ꯐ꯭ꯔꯦꯟꯆ ꯃꯦꯅꯤꯀ꯭ꯌꯣꯔꯒꯤ ꯀꯩꯅꯣ, ꯐ꯭ꯔꯦꯟꯆ ꯅꯦꯜ ꯑꯥꯔꯠꯀꯤ ꯁ꯭ꯇꯦꯝꯅꯤ ꯑꯗꯣ꯫ स्टैम्पिंग। नहीं, वो आपका परमानेंट भी हो जाएगा। हाँ, तो मुझे बताना होगा, ठीक है? इतना दिन गैप था ना, सब तो दिमाग से अब गया मेरा। गायब ही हो जाते हैं पूरा का पूरा, इंडिया से बाहर ही निकल जाते हैं। मैं ऐसे ही था सर, इधर से गया, 2 दिन के लिए सिर्फ घर गया था। नहीं, मेरे को नहीं आया। कुछ भी नहीं मैंने सब अपने पास स्टॉक पे रखा हुआ था। ꯆꯤꯆꯦꯒꯤ ꯇ꯭ꯔꯤꯠꯃꯦꯟꯒꯤ ꯋꯥꯁ ꯇꯧꯕꯒꯤ ꯇꯧꯔꯤ ꯍꯧꯖꯤꯛ꯫ ꯑꯗꯩ ꯑꯃꯨꯛ ꯑꯃꯨꯛꯁꯨꯅꯦ, ꯁꯝꯁꯦ ꯑꯗꯩꯗꯤꯅꯦ, ꯀꯣꯛꯇꯣ ꯂꯣꯏꯔꯒ ꯊꯥꯎꯁꯨ ꯇꯩꯗꯕꯤꯗꯅꯦ, ꯊꯥꯎ ꯊꯣꯛꯂꯛꯏꯗꯣ꯫ ꯑꯗꯨ ꯊꯤꯜꯂꯛꯑꯣ ꯁꯤꯒ꯫ भैया, आप कहाँ से हो? मैं कलकत्ता से हूँ। ꯁꯝꯁꯨ ꯀꯦꯜꯂꯝꯈꯤꯕꯅ ꯀꯦꯜꯂꯝꯈꯤꯕꯅ꯫ ꯉꯁꯥꯏ ꯅꯪꯗꯣ ꯄꯤꯡꯀ ꯃꯦꯔꯨꯟꯒꯒꯤ ꯗꯤꯖꯥꯏꯟꯁꯤꯡ ꯊꯝꯕꯗꯣ ꯐꯖꯕ꯭ꯔꯥ? ꯑꯗꯨ ꯁꯤꯝꯄꯜꯗ꯫ ꯑꯗꯨ ꯗꯤꯖꯥꯏꯟ ꯅꯦꯜꯒꯤ꯫ ꯁꯤꯗ ꯃꯁꯥꯒꯤ ꯑꯄꯥꯝꯕ ꯑꯗꯨꯝ ꯁꯦꯞꯁꯨ ꯀꯔꯤꯁꯨ ꯂꯣꯏꯅ ꯃꯥꯒꯤ ꯑꯄꯥꯝꯕ ꯗꯤꯖꯥꯏꯟꯗ ꯇꯧꯕ ꯌꯥꯅꯤ ꯆꯦꯒꯤ ꯁꯤꯒꯤꯗ꯫ ꯊꯥꯗꯣꯛꯄ ꯌꯥꯗ꯭ꯔꯦ꯫ ꯇꯥꯃꯣ, ꯅꯪ ꯐꯣꯟ ꯊꯥꯡꯒꯠꯇꯅꯤ? ꯍꯜꯂꯣ? पार्सल, ये शिलोंग पट्टी में जो SBI ATM है ना जहाँ पे? हाँ, हाँ। हाँ, वहाँ पे मेरा पार्लर है, गोल्ड फीवर करके। हाँ, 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 वहाँ पे। ठीक है, ठीक है, आप आ जाओ, मैं हूँ यहाँ पे, आ जाओ। ꯍꯜꯂꯣ꯫ ꯄꯣꯠ ꯈꯜꯂꯤꯁꯦ ꯈꯟꯗꯣꯏꯅꯦ꯫ ꯍꯧꯖꯤꯛ ꯊꯕꯛ ꯄꯥꯏꯕ ꯇꯥꯔꯦ ꯃꯥꯒꯤ꯫ ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ꯫ ꯃꯥꯄꯜ ꯆꯠꯂꯨꯏ꯫ ꯌꯥꯔꯦ, ꯂꯣꯏꯔꯦ꯫ ꯆꯤꯆꯦꯒꯤ ꯑꯃ ꯇꯧꯔꯦ ꯍꯧꯖꯤꯛ꯫ ꯆꯤꯆꯦꯒꯤ ꯅꯦꯜ ꯑꯥꯔꯠ ꯇꯧꯔꯦ꯫ ꯆꯤꯆꯦꯒꯤ ꯅꯦꯜ ꯑꯥꯔꯠ जिसमें स्पा है ना रिया, वो डाल दो अंदर, ठीक है? रुको, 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 ऐसे चेंज नहीं करवाना, रुक जाओ। पहले जो ये सारा जो है। ꯍꯦꯌꯔ ꯁ꯭ꯇꯤꯝ ꯇꯧꯋꯦ꯫ Facial, facial. ꯁꯥꯒꯠꯂꯦ ꯆꯦ꯫ ꯍꯥ? ꯁꯥꯔꯦ ꯈꯔ꯫ ꯑꯁꯤ ꯈꯤꯇꯪ ꯁꯥꯒꯠꯂꯦ, ꯈꯤꯇꯪ ꯂꯩꯔꯣ, ꯑꯁꯤ ꯈꯤꯇꯪ ꯁꯥꯒꯠꯇꯣꯏꯅꯦ ꯁꯦ꯫ ꯀꯂꯔ ꯇꯧꯕ ꯂꯣꯏꯔꯦꯗꯅ, ꯀꯂꯔ ꯃꯇꯨꯡꯗ ꯋꯥꯁ ꯇꯧꯔꯦ꯫ ꯍꯧꯖꯤꯛ ꯅꯣꯏ ꯀꯂꯔꯁꯦ ꯕ꯭ꯂꯦꯛꯂꯣ? Black colour. Dark brown. ꯑꯗꯨ ꯂꯣꯏꯔꯒ ꯑꯃꯨꯛ ꯅꯨꯡꯊꯤꯟꯗ ꯃꯥꯒꯤ ꯀꯦꯔꯥꯇꯤꯟ ꯇ꯭ꯔꯤꯠꯃꯦꯟꯠꯅꯤ꯫ ये जो सनबर्न वगैरह जो हो रहा था ना, काला काला जो है, इसको रिमूव करने के लिए। अब हिट हो जाएंगे, अब चला जाएगा इसमें। ठीक है। अभी ऊपर करके। मिला के आपका आ जाएगा 100 में। हाँ, और उसके बाद दूसरा बहुत सुंदर है। Skin tightening. ꯂꯣꯏꯔꯕ ꯃꯥꯏꯁꯦ ꯚꯥꯏ? Skin tightening. इधर देखो। हाँ।